ꯕꯤꯁꯃꯤꯜꯂꯥꯍꯤꯔ ꯔꯍꯃꯥꯅꯤꯔ ꯔꯍꯤꯝ꯫ ꯍꯧꯖꯤꯛꯀꯥꯟ ꯏꯂꯦꯛꯁꯟ ꯀꯦꯝꯄꯦꯟ ꯇꯧꯕꯒꯤ ꯃꯤꯡꯗ ꯑꯃꯁꯨꯡ ꯃꯥꯒꯤ ꯃꯥꯒꯤ ꯑꯅꯤꯡꯕ ꯑꯄꯥꯝꯕ ꯃꯩꯆꯥꯛ ꯐꯣꯡꯗꯣꯛꯅꯕ ꯍꯣꯠꯅꯕꯗ ꯁꯣꯁꯦꯜ ꯃꯦꯗꯤꯌꯥ ꯌꯥꯝꯅ ꯂꯥꯟꯕ ꯃꯑꯣꯡ ꯑꯃꯗ ꯁꯤꯖꯤꯟꯅꯔꯤ꯫ ꯃꯁꯤ ꯃꯅꯤꯄꯨꯔ ꯈꯛꯀꯤ ꯅꯠꯇꯦ, ꯒ꯭ꯂꯣꯕꯦꯜꯅꯤ꯫ ꯑꯃꯦꯔꯤꯀꯥ ꯐꯥꯎꯕ ꯍꯥꯏꯔꯤꯕ ꯏꯁꯨ ꯑꯁꯤ ꯃꯥꯌꯣꯛꯅꯔꯤ꯫ ꯑꯐ ꯐꯠꯇ ꯅꯩꯅꯐꯝ ꯊꯣꯛꯏ ꯑꯃꯁꯨꯡ ꯃꯗꯨ ꯍꯥꯏꯐꯝꯁꯨ ꯊꯣꯛꯏ꯫ ꯃꯁꯤ ꯏꯃꯥꯟꯒꯤ ꯗꯥꯕꯤꯅꯤ꯫ ꯑꯗꯨꯕꯨ ꯃꯗꯨꯅ ꯀꯔꯤꯒꯨꯝꯕ ꯇꯥꯏꯑꯣꯟꯅꯕ ꯅꯥꯀꯜ ꯑꯃꯗ ꯂꯥꯛꯂꯒꯗꯤ ꯂꯥꯏꯕꯛ ꯊꯤꯕꯅꯤ꯫ ꯑꯁꯣꯏꯕ ꯑꯗꯨ ꯁꯣꯏꯔꯤꯕ ꯃꯤ ꯑꯗꯨꯗ ꯍꯥꯏꯕꯒꯤ ꯄꯥꯡꯒꯜ ꯂꯩꯇꯦ, ꯑꯗꯨꯕꯨ ꯐꯦꯁꯕꯨꯛꯇ ꯆꯩ ꯊꯥꯡꯉꯤ꯫ ꯑꯔꯥꯟꯕ ꯑꯗꯨ ꯂꯥꯜꯂꯤꯕ ꯃꯐꯝ ꯑꯗꯨꯗ ꯚꯥꯞ ꯇꯥꯍꯟꯕꯒꯤ ꯋꯥꯈꯜꯁꯨ ꯇꯧꯗꯦ, ꯑꯗꯨꯕꯨ ꯃꯦꯗꯤꯌꯥꯗ ꯄꯨꯊꯣꯛ ꯄꯨꯊꯣꯛꯇꯨꯅ ꯎꯠꯂꯤ꯫ ꯃꯤꯒꯤ ꯏꯖꯠ ꯉꯥꯛꯄ ꯐꯔꯖꯅꯤ, ꯑꯗꯨꯕꯨ ꯄꯨꯝꯅꯃꯛꯅ ꯃꯗꯨꯕꯨ ꯃꯥꯡꯍꯟꯅꯕ ꯍꯣꯠꯅꯔꯤ꯫ ꯄ꯭ꯔꯥꯏꯚꯦꯠ ꯂꯥꯏꯐꯀꯤ ꯑꯔꯥꯟ ꯑꯋꯤꯁꯤꯡ ꯃꯤꯃꯥꯡꯗ ꯎꯠꯊꯣꯛꯂꯤ꯫ ꯃꯇꯩ ꯃꯅꯥꯎꯒꯤ ꯌꯨꯝꯕꯥꯟ ꯄꯨꯟꯁꯤꯒ ꯃꯔꯤ ꯂꯩꯅꯕ ꯑꯔꯣꯟ ꯑꯊꯨꯞꯁꯤꯡ, ꯀꯔꯤ ꯆꯥꯔꯤ, ꯀꯔꯤ ꯁꯦꯠꯂꯤ, ꯍꯟ ꯍꯟꯗꯨꯅ ꯊꯤꯅꯔꯤ꯫ ꯑꯃꯒ ꯑꯃꯒ ꯀꯔꯦꯝꯅꯔꯤ, ꯑꯃꯒ ꯑꯃꯒ ꯅꯣꯛꯅꯔꯤ, ꯑꯃꯒ ꯑꯃꯒ ꯍꯨꯟꯅꯔꯤ, ꯑꯃꯒ ꯑꯃꯒ ꯁꯤꯊꯅꯔꯤ꯫ ꯃꯁꯤꯅ ꯖꯥꯇꯤꯒꯤ ꯑꯄꯨꯟꯕꯒꯤ ꯏꯖꯠꯄꯨꯁꯨ ꯂꯩꯈꯥ ꯇꯥꯍꯜꯂꯤ꯫ ꯁꯝꯅ ꯍꯥꯏꯔꯕꯗ, ꯃꯈꯣꯏ ꯃꯨꯐꯂꯤꯁꯅꯤ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯅ ꯁꯍꯥꯕꯤꯁꯤꯡꯗ ꯍꯪꯉꯤ, "ꯅꯈꯣꯏ ꯈꯪꯕ꯭ꯔꯥ ꯃꯨꯐꯂꯤꯁ ꯍꯥꯏꯕ ꯑꯁꯤ ꯀꯅꯥꯅꯣ?" ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯒꯤ ꯋꯥꯍꯪꯒꯤ ꯄꯥꯎꯈꯨꯝ ꯃꯈꯣꯏꯅ ꯑꯁꯨꯝꯅ ꯄꯤ, ꯃꯨꯐꯂꯤꯁ ꯍꯥꯏꯕꯗꯤ ꯄꯩꯁꯥ ꯂꯩꯖꯗꯕ ꯑꯃꯁꯨꯡ ꯂꯟ ꯊꯨꯝ ꯂꯩꯖꯗꯕ ꯃꯤꯁꯛ ꯑꯗꯨꯅꯤ꯫ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯅ ꯑꯃꯨꯛꯀ ꯄꯥꯎꯈꯨꯝ ꯄꯤ, ꯅꯠꯇꯦ꯫ "إن المفلس من أمتي من يأتي يوم القيامة بصلاة وصيام وزكاة." ꯊꯥꯡꯒꯩꯁꯦꯡꯅꯃꯛ ꯑꯩꯒꯤ ꯎꯝꯃꯠꯀꯤ ꯂꯥꯏꯔꯕ ꯃꯤꯁꯛꯇꯤ ꯍꯌꯦꯡ ꯀꯤꯌꯥꯃꯠꯀꯤ ꯅꯨꯃꯤꯠꯇ ꯅꯃꯥꯖꯁꯨ ꯄꯨꯗꯨꯅ ꯂꯥꯛꯂꯕ, ꯔꯣꯖꯥꯁꯨ ꯄꯨꯗꯨꯅ ꯂꯥꯛꯂꯕ, ꯖꯀꯥꯠꯁꯨ ꯄꯨꯗꯨꯅ ꯂꯥꯛꯂꯕ, ꯍꯥꯏꯕꯗꯤ ꯏꯕꯥꯗꯠꯀꯤ ꯁꯋꯥꯕ ꯃꯌꯥꯝ ꯑꯃ ꯄꯨꯗꯨꯅ ꯂꯥꯛꯂꯕ, ꯑꯗꯨꯕꯨ قد شتم هذا, ꯀꯅꯥꯒꯨꯝꯕꯗ ꯑꯀꯥꯝꯕ ꯋꯥꯍꯩꯁꯤꯡ ꯉꯥꯡꯂꯝꯕꯒꯤꯗꯃꯛ, ꯆꯩꯔꯝ ꯊꯥꯡꯂꯝꯕꯒꯤꯗꯃꯛ, وقذف هذا, ꯀꯅꯥꯒꯨꯝꯕꯕꯨ ꯕꯗꯅꯥꯝ ꯇꯧꯔꯝꯕꯒꯤꯗꯃꯛ, ꯃꯔꯥꯜ ꯊꯪꯖꯤꯜꯂꯝꯕꯒꯤꯗꯃꯛ, وأكل مال هذا, ꯀꯅꯥꯒꯨꯝꯕꯒꯤ ꯃꯔꯜ ꯃꯊꯨꯝ ꯑꯔꯥꯟꯕ ꯃꯑꯣꯡꯗ ꯆꯥꯔꯝ ꯊꯛꯂꯝꯕꯒꯤꯗꯃꯛ, وسفك دم هذا, ꯀꯅꯥꯒꯨꯝꯕꯕꯨ ꯍꯥꯠꯂꯝꯕꯒꯤꯗꯃꯛ, وضرب هذا, ꯀꯅꯥꯒꯨꯝꯕꯕꯨ ꯐꯨꯔꯝ ꯆꯩꯔꯝꯕꯒꯤꯗꯃꯛ, ꯃꯍꯥꯛꯀꯤ ꯅꯦꯀꯤꯁꯤꯡ ꯍꯛ ꯇꯣꯜꯂꯤꯕ ꯃꯤꯁꯛꯇꯨꯗ ꯄꯤꯊꯣꯛꯈ꯭ꯔꯕ, ꯃꯍꯥꯛꯅ ꯍꯦꯟꯖꯤꯜꯂꯤꯕ ꯃꯤꯑꯣꯏꯁꯤꯡꯗ ꯁꯨꯝ ꯄꯤꯈꯤꯕꯅ, ꯁꯨꯝ ꯄꯤꯈꯤꯕꯅ, ꯁꯨꯝ ꯄꯤꯈꯤꯕꯅ ꯃꯍꯥꯛꯀꯤ ꯅꯦꯀꯤ ꯄꯨꯝꯅꯃꯛ ꯂꯣꯏꯈ꯭ꯔꯕ, ꯑꯗꯨꯒ ꯍꯛ ꯇꯣꯜꯂꯤꯕ ꯃꯤ ꯑꯗꯨꯒꯤ ꯒꯨꯅꯥꯍꯁꯤꯡ ꯃꯍꯥꯛꯉꯣꯟꯗ ꯄꯤꯁꯜꯂꯛꯂꯕ, ꯃꯗꯨꯒꯤ ꯃꯔꯝꯗꯒꯤ طرح في النار, ꯖꯍꯟꯅꯝꯗ ꯂꯪꯊꯈ꯭ꯔꯕ ꯃꯤꯁꯛ ꯑꯗꯨꯅꯤ ꯃꯨꯐꯂꯤꯁ, ꯃꯗꯨꯅꯤ ꯂꯥꯏꯔꯕ ꯃꯤꯁꯛ, ꯃꯗꯨꯅꯤ ꯇꯣꯜꯂꯕ ꯃꯤꯁꯛ, ꯃꯗꯨꯅꯤ ꯃꯥꯡ ꯇꯥꯛꯂꯕ ꯃꯤꯁꯛ꯫ ꯃꯔꯝ ꯑꯁꯤꯅ ꯏꯆꯤꯟ ꯏꯅꯥꯎꯁꯤꯡ, ꯍꯥꯏꯔꯤꯕ ꯐꯤꯠꯅꯥꯁꯤꯡꯁꯤꯗꯒꯤ ꯑꯩꯈꯣꯏ ꯂꯥꯞꯅ ꯂꯩꯕ ꯇꯥꯏ꯫ ꯑꯜꯂꯥꯍ ꯇꯕꯥꯔꯛ ꯇꯥꯂꯥꯅ ꯑꯔꯥꯟꯕ ꯊꯕꯛꯁꯤꯡ ꯑꯁꯤꯗꯒꯤ ꯑꯩꯈꯣꯏꯕꯨ ꯀꯟꯕꯤꯕ ꯑꯣꯏꯁꯅꯨ꯫